ꯑꯩꯈꯣꯏꯒꯤ ꯌꯨꯠ ꯑꯣꯐ ꯃꯅꯤꯄꯨꯔꯒꯤ ꯚꯣꯂꯟꯇꯤꯌꯔꯁꯤꯡꯅ ꯑꯩꯈꯣꯏꯒꯤ ꯇꯛꯁꯤꯜꯂꯛꯈꯤꯕ, ꯑꯩꯈꯣꯏꯒꯤ ꯃꯅꯤꯄꯨꯔ ꯒꯣꯚꯔꯟꯃꯦꯟꯠꯗ ꯑꯩꯈꯣꯏꯅ ꯇꯛꯁꯤꯜꯂꯛꯈꯤꯕ ꯄꯥꯟꯗꯝ ꯈꯨꯗꯤꯡꯃꯛ ꯑꯩꯈꯣꯏꯒꯤ ꯁꯣꯂꯨꯁꯟ ꯄꯨꯔꯛꯅꯕꯒꯤꯗꯃꯛꯇ, ꯄꯤꯁ ꯔꯦꯁꯇꯣꯔꯦꯁꯟ ꯄꯨꯔꯛꯅꯕꯒꯤꯗꯃꯛꯇ ꯇꯛꯁꯤꯟꯈꯤꯕ ꯈꯨꯗꯤꯡꯃꯛ ꯑꯩꯈꯣꯏ ꯉꯁꯤ ꯐꯥꯎꯕ ꯌꯨꯠ ꯑꯣꯐ ꯃꯅꯤꯄꯨꯔ ꯒꯣꯚꯔꯟꯃꯦꯟꯠꯒ ꯋꯥꯔꯤ ꯁꯥꯟꯅꯕ ꯑꯁꯤ ꯐꯥꯎꯕꯗ ꯑꯩꯈꯣꯏ ꯌꯥꯅꯕ ꯂꯩꯇꯦ꯫ ꯑꯩꯈꯣꯏꯅ ꯆꯠꯆꯔꯨꯕꯗ ꯑꯩꯈꯣꯏꯒꯤ CMꯁꯦ ꯑꯩꯈꯣꯏꯅ ꯍꯦꯛꯇ ꯀꯧꯕꯒꯤ ꯃꯑꯣꯡ ꯑꯃꯗ ꯃꯌꯥꯝꯅ ꯂꯥꯟꯅ ꯎꯕꯤꯕꯒꯤꯗꯃꯛꯇ ꯃꯌꯥꯝꯁꯨ ꯉꯥꯛꯄꯤꯒꯅꯤ꯫ ꯑꯃꯗꯤ CM ꯑꯩꯈꯣꯏꯅ ꯀꯧꯖꯔꯤꯕꯒꯤ ꯃꯔꯝꯁꯨ ꯃꯌꯥꯝꯗ ꯁꯦꯡꯗꯣꯛꯆꯒꯦ꯫ ꯑꯩꯈꯣꯏꯒꯤ 11 ꯁꯦꯞꯇꯦꯝꯕꯔꯗ ꯑꯩꯈꯣꯏꯒꯤ CM ꯃꯁꯥ ꯌꯥꯎꯅ ꯆꯤꯌꯔ ꯂꯧꯔꯒ ꯐꯝꯈꯤꯕ ꯌꯨꯠ ꯑꯣꯐ ꯃꯅꯤꯄꯨꯔꯒꯤ ꯚꯣꯂꯟꯇꯤꯌꯔ 100ꯒ ꯐꯝꯃꯤꯟꯅꯈꯤꯕ ꯃꯤꯇꯤꯡ ꯑꯗꯨꯗ ꯍꯧꯖꯤꯛꯀꯤ MLA ꯀꯨꯃꯨ ꯗꯣꯋꯦ ꯑꯁꯤ ꯗꯦꯜꯂꯤꯗ ꯆꯠꯂꯒ ꯔꯤꯖꯣꯂꯨꯁꯟ, ꯁꯣꯂꯨꯁꯟ ꯑꯃ ꯄꯨꯔꯛꯅꯕꯒꯤꯗꯃꯛꯇ ꯗꯦꯜꯂꯤꯗ ꯆꯠꯀꯅꯤ ꯑꯃꯗꯤ ꯑꯊꯨꯕ ꯃꯇꯝꯗ ꯄꯨꯔꯛꯀꯅꯤ ꯍꯥꯏꯗꯨꯅ ꯑꯩꯈꯣꯏꯗ ꯊꯥꯖꯕ ꯄꯤꯔ ꯊꯥꯗꯣꯔꯛꯈꯤꯕꯅꯤ꯫ ꯑꯩꯈꯣꯏꯕꯨ ꯊꯦꯝꯃꯒ ꯊꯥꯗꯣꯛꯄꯤꯔꯛꯈꯤꯕ ꯑꯗꯨ ꯗꯦꯜꯂꯤ ꯌꯧꯔꯛꯑꯕ ꯃꯇꯨꯡꯗ ꯑꯩꯈꯣꯏꯒꯤ 13 ꯁꯦꯞꯇꯦꯝꯕꯔꯗ ꯃꯈꯣꯏꯁꯦ ꯗꯦꯜꯂꯤꯗ ꯆꯠꯂꯕ ꯃꯇꯨꯡꯗ ꯑꯩꯈꯣꯏꯒꯤ ꯔꯤꯖꯣꯂꯨꯁꯟ, ꯑꯩꯈꯣꯏꯒꯤ ꯁꯣꯂꯨꯁꯟ ꯑꯝꯇ ꯄꯨꯔꯛꯇꯕꯗꯒꯤ ꯑꯩꯈꯣꯏꯅ ꯄ꯭ꯔꯣꯒ꯭ꯔꯦꯁ ꯔꯤꯄꯣꯔꯠ ꯍꯪꯕ ꯃꯇꯝꯗ ꯑꯩꯈꯣꯏꯗ ꯄ꯭ꯔꯣꯒ꯭ꯔꯦꯁꯤꯞ ꯑꯣꯏꯕ ꯁ꯭ꯇꯦꯇꯁ ꯑꯝꯇ ꯂꯩꯇꯕꯗꯒꯤ ꯑꯩꯈꯣꯏꯅ ꯃꯈꯣꯏꯕꯨ ꯑꯦꯝꯄꯥꯋꯔ ꯇꯧꯅꯕ, ꯃꯈꯣꯏꯕꯨ ꯍꯦꯟꯅ ꯇꯛꯁꯤꯟꯕꯗ ꯃꯊꯧꯅꯥ ꯂꯩꯅꯕ ꯑꯩꯈꯣꯏꯅ ꯌꯨꯠ ꯑꯣꯐ ꯃꯅꯤꯄꯨꯔꯒꯤ ꯚꯣꯂꯟꯇꯤꯌꯔꯁꯤꯡꯅ ꯗꯦꯠ 23ꯗ ꯑꯩꯈꯣꯏꯅ ꯗꯦꯜꯂꯤꯁꯤꯗ ꯂꯥꯛꯆꯕꯅꯤ꯫ ꯑꯃꯗꯤ ꯑꯩꯈꯣꯏꯅ ꯑꯦꯁ ꯑꯦ ꯄ꯭ꯔꯣꯇꯦꯁ ꯑꯣꯏꯅ ꯑꯩꯈꯣꯏ ꯔꯦꯜꯋꯦ ꯁ꯭ꯇꯦꯁꯟꯗ, ꯁ꯭ꯇ꯭ꯔꯤꯠꯇ, ꯑꯗꯒꯤ ꯑꯦꯌꯥꯔꯄꯣꯔꯠꯇ ꯑꯩꯈꯣꯏ ꯇꯨꯝꯗꯨꯅ ꯑꯩꯈꯣꯏꯒꯤ ꯌꯥꯔꯤꯛꯇꯨꯅ ꯑꯩꯈꯣꯏꯒꯤ ꯆꯥꯐꯝ ꯊꯛꯐꯝ ꯈꯪꯗꯦ ꯑꯩꯈꯣꯏꯅ ꯄ꯭ꯔꯣꯇꯦꯁ ꯑꯃ ꯑꯣꯏꯅ ꯂꯥꯛꯆꯕꯅꯤ꯫ ꯑꯗꯨꯒ ꯉꯁꯤꯁꯦ, ꯉꯔꯥꯡ ꯑꯩꯈꯣꯏꯒꯤ ꯗꯦꯠ 24ꯗ ꯑꯍꯥꯟꯕ ꯗꯦꯜꯂꯤꯗ ꯎꯅꯕꯗꯨꯗ ꯑꯩꯈꯣꯏꯒꯤ CM ꯌꯥꯎꯗ꯭ꯔꯒꯗꯤ ꯑꯩꯈꯣꯏꯒꯤ ꯁꯣꯂꯨꯁꯟ ꯑꯁꯤ ꯄꯨꯔꯛꯄ, ꯁꯣꯂꯨꯁꯟ ꯄꯨꯔꯛꯄ ꯉꯝꯃꯣꯏ ꯍꯥꯏꯕꯗꯒꯤ ꯑꯩꯈꯣꯏꯅ ꯇꯥꯟꯅꯖꯔꯒ, ꯑꯗꯨꯗꯤ ꯑꯩꯈꯣꯏꯒꯤ ꯃꯅꯤꯄꯨꯔꯗ ꯂꯩꯔꯤꯕ ꯑꯣꯜ ꯄꯣꯂꯤꯇꯤꯀꯦꯜ ꯄꯥꯔꯇꯤ ꯑꯣꯔ ꯍꯧꯖꯤꯛ ꯍꯧꯖꯤꯛ ꯑꯩꯈꯣꯏꯒꯤ ꯒꯚꯔꯟꯃꯦꯟꯠ ꯄꯥꯏꯕꯤꯔꯤꯕ ꯔꯨꯂꯤꯡ ꯄꯥꯔꯇꯤ ꯑꯃꯗꯤ ꯑꯣꯄꯣꯖꯤꯁꯟ ꯄꯥꯔꯇꯤ ꯑꯩꯈꯣꯏꯒꯤ ꯄꯨꯟꯃꯤꯟꯅꯔꯒ ꯑꯩꯈꯣꯏꯒꯤ CM ꯃꯁꯥ ꯌꯥꯎꯔꯒ ꯑꯩꯈꯣꯏꯅ ꯁꯣꯂꯨꯁꯟꯗꯨ ꯄꯨꯔꯛꯅꯕ ꯃꯤꯇꯤꯡ ꯀꯧꯖꯕꯅꯤ꯫ ꯃꯗꯨꯒꯤ ꯃꯤꯇꯤꯡ ꯇꯥꯔꯛꯄ ꯑꯣꯏꯅ ꯊꯕꯛꯇꯣ ꯑꯣꯟꯊꯣꯛꯄꯤꯔꯛꯇꯕꯗꯒꯤ ꯑꯩꯈꯣꯏꯅ ꯉꯔꯥꯡ ꯗꯦꯠ 28ꯇ ꯑꯃꯨꯛ ꯑꯩꯈꯣꯏꯅ ꯃꯅꯤꯄꯨꯔ ꯚꯋꯟꯗ ꯑꯃꯨꯛ ꯆꯪꯖꯔꯨꯕꯗ ꯑꯩꯈꯣꯏꯒꯤ ꯑꯃꯠꯇ ꯑꯣꯏꯅ ꯌꯥꯅꯔꯒ MLAꯁꯤꯡ ꯑꯗꯨꯅ ꯃꯣꯏꯁꯨ CMꯗ ꯇꯛꯁꯤꯟꯖꯔꯒꯦ ꯑꯃꯗꯤ ꯑꯩꯈꯣꯏꯅꯁꯨ ꯑꯦꯄ꯭ꯔꯣꯆ ꯇꯧꯕꯤꯔꯣ, ꯑꯗꯨꯒ ꯄꯨꯟꯅ ꯐꯝꯃꯤꯟꯅꯔꯒ ꯂꯣꯏꯁꯤꯟꯃꯤꯟꯅꯔꯁꯤꯅ, ꯁꯣꯂꯨꯁꯟ ꯄꯨꯔꯛꯅꯕ ꯍꯣꯠꯅꯃꯤꯟꯅꯔꯁꯤꯅ ꯍꯥꯏꯕꯗꯨꯗ ꯑꯩꯈꯣꯏꯅ ꯌꯥꯅꯔꯒ ꯑꯩꯈꯣꯏ ꯉꯔꯥꯡꯁꯨ ꯊꯣꯛꯆꯔꯛꯏ꯫ ꯑꯗꯨꯒ ꯉꯁꯤ ꯗꯦꯠ 30ꯁꯤꯗ ꯑꯩꯈꯣꯏꯅ ꯃꯤꯇꯤꯡ ꯀꯣꯜ ꯇꯧꯖꯕꯅꯤ꯫ ꯑꯗꯨꯒ ꯃꯤꯇꯤꯡꯗꯨꯒꯤ ꯃꯥꯡꯑꯣꯏꯅꯅ ꯑꯩꯈꯣꯏꯅ CMꯗ ꯔꯤꯀ꯭ꯋꯦꯁ ꯇꯧꯖꯒꯦ ꯈꯣꯠꯀꯦ ꯃꯌꯥꯝ ꯑꯗꯨ ꯇꯨꯡꯑꯣꯏꯕꯤꯅꯔꯝꯂꯒ ꯑꯩꯈꯣꯏꯒꯤ ꯍꯧꯖꯤꯛ ꯍꯧꯖꯤꯛ ꯑꯩꯈꯣꯏꯅ ꯃꯤꯇꯤꯡꯗꯨꯗ ꯑꯩꯈꯣꯏ ꯔꯤꯖꯣꯂꯨꯁꯟ, ꯑꯩꯈꯣꯏ ꯁꯣꯂꯨꯁꯟ ꯇꯥꯔꯛꯄ ꯉꯝꯈꯤꯗ꯭ꯔꯦ꯫ ꯑꯃꯗꯤ ꯑꯩꯈꯣꯏꯅ ꯊꯥꯡꯒꯠꯆꯔꯨꯕ ꯈꯨꯗꯤꯡꯃꯛ ꯑꯝꯇ ꯌꯥꯗ꯭ꯔꯦ꯫ ꯑꯩꯈꯣꯏꯒꯤ ꯔꯦꯁꯇꯣꯔꯦꯁꯟ ꯑꯣꯐ ꯄꯤꯁꯁꯦ ꯑꯩꯈꯣꯏꯒꯤ CM ꯌꯥꯎꯗ꯭ꯔꯒꯗꯤ, ꯑꯩꯈꯣꯏꯒꯤ ꯄ꯭ꯔꯥꯏꯝ ꯃꯤꯅꯤꯁꯇꯔꯗ CMꯅ ꯑꯦꯄ꯭ꯔꯣꯆ ꯇꯧꯕ ꯃꯇꯝꯗ ꯌꯨꯅꯤꯌꯟ ꯍꯣꯝ ꯃꯤꯅꯤꯁꯇꯔꯒ ꯎꯅꯔꯒ ꯂꯣꯏꯁꯤꯜꯂꯣ ꯍꯥꯏꯕ ꯄꯥꯎꯗꯝ ꯑꯁꯤ ꯁꯦꯡꯂꯕ, ꯑꯩꯈꯣꯏꯗ ꯄ꯭ꯔꯨꯐ ꯂꯩꯔꯕ MLAꯁꯤꯡꯅ ꯍꯥꯏꯕꯤꯈ꯭ꯔꯕ ꯄꯥꯎꯗꯝꯅꯤ꯫ ꯑꯃꯗꯤ ꯀꯔꯤ ꯇꯧꯕꯒꯤ ꯗꯦꯠ 13ꯗꯒꯤ ꯗꯦꯜꯂꯤꯗ ꯆꯤꯐ ꯃꯤꯅꯤꯁꯇꯔ ꯌꯥꯎꯗꯅ ꯁꯣꯂꯨꯁꯟ ꯄꯨꯔꯛꯄ ꯉꯝꯃꯣꯏ ꯍꯥꯏꯔꯒ, ꯀꯔꯤ ꯇꯧꯕꯒꯤ ꯗꯦꯠ 13ꯗꯒꯤꯅ ꯍꯧꯖꯤꯛ ꯐꯥꯎꯕ ꯗꯦꯜꯂꯤꯁꯤꯗ ꯂꯦꯡꯗꯅ ꯂꯩꯕꯒꯤ ꯃꯔꯝ ꯀꯔꯤꯒꯤꯅꯣ ꯑꯃꯗꯤ ꯁꯣꯂꯨꯁꯟ ꯄꯨꯔꯛꯅꯕꯒꯤꯗꯃꯛꯇ CMꯗ ꯑꯦꯄ꯭ꯔꯣꯆ ꯇꯧꯗꯣꯏꯕ ꯃꯔꯝ ꯀꯔꯤꯒꯤꯅꯣ ꯍꯥꯏꯕꯁꯨ ꯌꯨꯠ ꯑꯣꯐ ꯃꯅꯤꯄꯨꯔꯒꯤ ꯃꯥꯏꯀꯩꯗ ꯍꯪꯖꯒꯦ꯫ ꯑꯃꯗꯤ ꯉꯁꯤ ꯑꯩꯈꯣꯏꯅ ꯌꯨꯠ ꯑꯣꯐ ꯃꯅꯤꯄꯨꯔꯒ ꯁ꯭ꯇꯦꯠ ꯒꯚꯔꯟꯃꯦꯟꯠꯒ ꯎꯅꯕ ꯑꯁꯤꯗ ꯑꯩꯈꯣꯏꯒꯤ ꯌꯥꯅꯕ ꯑꯝꯇ ꯂꯩꯇꯦ꯫ ꯍꯧꯖꯤꯛ ꯌꯨꯠ ꯑꯣꯐ ꯃꯅꯤꯄꯨꯔꯒ ꯁ꯭ꯇꯦꯠ ꯒꯚꯔꯟꯃꯦꯟꯠꯒ ꯀꯔꯤꯝꯇ ꯍꯤꯔꯝ ꯑꯝꯇꯗ ꯌꯥꯅꯕ ꯂꯩꯇꯦ꯫ ꯍꯧꯖꯤꯛ ꯑꯩꯈꯣꯏꯅ ꯇꯧꯔꯨꯕ ꯑꯦꯄ꯭ꯔꯣꯆꯀꯤꯗꯃꯛꯇ ꯌꯥꯅꯗ꯭ꯔꯦ ꯍꯥꯏꯅ ꯃꯌꯥꯝꯒꯤ ꯃꯐꯝꯗ ꯊꯝꯖꯒꯦ꯫ ꯑꯃꯗꯤ ꯃꯇꯨꯡ ꯇꯥꯔꯛꯄ ꯑꯩꯈꯣꯏꯒꯤ ꯈꯣꯡꯖꯪꯁꯤꯡ ꯃꯌꯥꯝꯒ ꯄꯨꯟꯅ, ꯌꯨꯠ ꯑꯣꯐ ꯃꯅꯤꯄꯨꯔ ꯄꯨꯟꯅ ꯂꯧꯃꯤꯟꯅꯔꯒ ꯑꯩꯈꯣꯏꯒꯤ ꯋꯥꯔꯦꯞ ꯑꯗꯨ ꯂꯧꯃꯤꯟꯅꯒꯅꯤ ꯍꯥꯏꯗꯨꯅꯁꯨ ꯃꯌꯥꯝꯒꯤ ꯃꯐꯝꯗ ꯅꯣꯜꯂꯨꯛꯅ ꯍꯥꯏꯖꯔꯤ꯫ ꯀꯩꯀꯩ ꯋꯥꯔꯦꯞ ꯂꯧꯒꯦ? ꯑꯩꯈꯣꯏꯒꯤ, ꯃꯣꯏꯅ ꯑꯩꯈꯣꯏꯗ ꯑꯃꯨꯛꯀ ꯉꯁꯤꯁꯦ ꯑꯍꯨꯝꯂꯛ ꯁꯨꯅ ꯎꯅꯕꯁꯤꯗ ꯑꯩꯈꯣꯏꯗ ꯃꯇꯝ ꯑꯃꯨꯛꯀ ꯂꯧꯋꯦ ꯃꯣꯏꯅ꯫ ꯅꯨꯃꯤꯠ ꯅꯤꯅꯤ ꯍꯨꯝꯅꯤꯗ ꯃꯇꯝ ꯄꯤꯌꯨ, ꯑꯣꯜ ꯄꯣꯂꯤꯇꯤꯀꯦꯜ ꯄꯥꯔꯇꯤ ꯃꯤꯇꯤꯡ ꯀꯧꯒꯦ, ꯑꯗꯨꯒ ꯄ꯭ꯔꯥꯏꯝ ꯃꯤꯅꯤꯁꯇꯔ ꯎꯅꯒꯦ, ꯄ꯭ꯔꯥꯏꯝ ꯃꯤꯅꯤꯁꯇꯔ ꯎꯅꯅꯕ ꯁꯤꯟꯒꯦ ꯍꯥꯏꯗꯅ ꯃꯣꯏꯅ ꯍꯥꯏ꯫ ꯑꯩꯈꯣꯏꯅ ꯃꯁꯤ ꯌꯥꯗꯦ, ꯀꯩꯒꯤꯅꯣ ꯍꯥꯏꯕ ꯃꯇꯝꯗ ꯃꯅꯤꯄꯨꯔꯗ ꯃꯩ ꯆꯥꯛꯂꯛꯏꯁꯦ ꯑꯗꯨꯛꯀꯤ ꯃꯇꯤꯛ ꯀꯨꯏꯔꯦ, ꯊꯥ 5 ꯐꯥꯖꯤꯜꯂꯛꯑꯕꯅꯤ꯫ ꯑꯗꯨꯅ ꯑꯩꯈꯣꯏꯅ ꯃꯁꯤ ꯁꯥꯡꯗꯕꯒꯤ ꯑꯩꯈꯣꯏ ꯀꯩꯅꯣ ꯄꯥꯝꯗ꯭ꯔꯦ꯫ ꯑꯗꯨꯅ ꯃꯣꯏ ꯃꯁꯦꯟꯒꯤ ꯃꯔꯛꯇꯁꯨ ꯂꯤꯡꯖꯦꯜ ꯃꯥꯟꯅꯗꯕ, ꯑꯆꯧꯕ ꯂꯤꯡꯖꯦꯜ ꯃꯥꯟꯅꯗꯕ ꯑꯃ ꯂꯩꯕꯅ ꯃꯔꯝ ꯑꯣꯏꯔꯀꯥꯟꯗ ꯃꯅꯤꯄꯨꯔꯒꯤ ꯏꯔꯥꯡꯁꯦ ꯂꯣꯏꯁꯤꯟꯕ ꯉꯝꯗꯕꯅꯤ ꯍꯥꯏꯕꯁꯦ ꯑꯩ ꯉꯁꯤꯒꯤ ꯄ꯭ꯔꯦꯁ ꯃꯦꯗꯤꯌꯥꯒꯤ ꯈꯨꯗꯣꯡꯆꯥꯕ ꯂꯧꯔꯒ ꯍꯥꯏꯖꯒꯦ꯫ ꯑꯩꯈꯣꯏ ꯍꯧꯖꯤꯛ ꯂꯥꯛꯏꯕ ꯀꯥꯡꯕꯨꯁꯤꯡꯁꯤꯒꯤ ꯃꯔꯛꯇꯁꯨ ꯇꯣꯉꯥꯟ ꯇꯣꯉꯥꯟꯕ ꯗꯦꯡꯒꯤ ꯅꯥꯗꯅ, ꯍꯧꯖꯤꯛ ꯅꯥꯗꯅ ꯍꯣꯁꯄꯤꯇꯥꯂꯥꯏꯁ ꯇꯧꯕ ꯀꯌꯥ ꯑꯃꯁꯨ ꯌꯥꯎꯔꯤ꯫ ꯑꯗꯨꯕꯨ ꯏꯃꯥ ꯂꯩꯕꯥꯛꯀꯤꯗꯃꯛꯇꯅꯤ ꯈꯜꯂꯒ ꯑꯩꯈꯣꯏ ꯍꯧꯖꯤꯛ ꯈꯣꯡꯖꯪ ꯑꯁꯤ ꯆꯪꯁꯤꯟꯖꯕꯅꯤ꯫ ꯃꯈꯥ ꯇꯥꯕ ꯈꯣꯡꯖꯪꯒꯤꯗꯃꯛꯇ ꯑꯩꯈꯣꯏꯒꯤ ꯃꯅꯤꯄꯨꯔꯒꯤ ꯃꯤꯌꯥꯝꯒ ꯄꯨꯜꯂꯀꯥꯟꯗ ꯀꯔꯤ ꯇꯧꯁꯤꯒꯦ, ꯀꯃꯥꯏꯅ ꯆꯪꯁꯤꯟꯁꯤꯒꯦ ꯍꯥꯏꯕꯗꯨꯗꯤ ꯑꯩꯒꯤ ꯏꯅꯥꯎ ꯑꯃꯅꯁꯨ ꯊꯝꯕꯤꯈ꯭ꯔꯦ꯫ ꯃꯅꯤꯄꯨꯔ ꯃꯤꯌꯥꯝ ꯁꯦꯝ ꯁꯥꯗꯨꯅ ꯂꯩꯕꯤꯌꯨ ꯍꯥꯏꯗꯅ ꯌꯨꯠ ꯑꯣꯐ ꯃꯅꯤꯄꯨꯔꯒꯤ ꯃꯥꯏꯀꯩꯗꯒꯤ ꯅꯣꯜꯂꯨꯛꯅ ꯅꯤꯡꯁꯤꯡꯖꯔꯤ꯫